ꯔꯤꯜꯁꯅꯣ ꯀꯔꯤꯅꯣ? ꯑꯩꯗꯤ ꯌꯨꯇ꯭ꯌꯨꯕꯇ ꯍꯥꯄꯛꯇ꯭ꯔꯕꯅꯤ, ꯒꯧꯇꯃꯤꯅ ꯑꯩꯅ ꯀꯔꯤꯅꯣ? ꯁꯨꯃꯥꯏꯅ ꯁꯨꯝ ꯂꯩ꯫ Hi guys, welcome back to my another video. ꯃꯌꯥꯝ, ꯉꯁꯤꯒꯤ ꯚꯤꯗꯤꯑꯣꯁꯤꯗꯤ ꯑꯩꯈꯣꯏꯗꯣ ꯉꯁꯤ ꯀꯣꯅꯨꯡ ꯂꯥꯏ ꯈꯣꯏꯔꯝꯕ ꯆꯠꯀꯦ ꯇꯧꯖꯔꯤ꯫ ꯀꯣꯅꯨꯡꯗ ꯂꯥꯏ ꯈꯣꯏꯔꯝꯕ ꯆꯠꯀꯦ ꯇꯧꯖꯔꯤ꯫ ꯑꯗꯣ ꯊꯦꯡꯉꯦ ꯌꯥꯝꯅ꯫ ꯄꯨꯡ ꯀꯌꯥꯅꯣ? ꯄꯨꯡ 1, 2 ꯇꯥꯔꯤꯁꯦ꯫ ꯄꯨꯡ 1ꯗꯕꯨ ꯀꯅꯥ ꯂꯥꯏ ꯈꯣꯏꯔꯝꯕ ꯆꯠꯅꯒꯦ ꯍꯥꯏꯕ? ꯑꯗꯣ ꯑꯗꯨꯝ ꯑꯃ ꯑꯃ ꯉꯥꯏꯊꯣꯛ ꯉꯥꯏꯁꯤꯟ ꯇꯧꯕꯗ ꯌꯥꯝ ꯊꯦꯡꯗꯣꯛꯈ꯭ꯔꯦ꯫ ꯌꯥꯝ ꯐꯖꯩꯀꯣ, ꯌꯥꯝ ꯐꯖꯕꯤꯅꯦꯕ ꯁꯥꯏꯁꯦꯀꯣ, ꯐꯖꯕꯤꯅꯦꯕ꯫ ꯅꯪ ꯌꯥꯎꯔꯣꯏ ꯍꯥꯏꯔ? ꯐꯔꯦ, ꯐꯔꯦ꯫ ꯍꯥꯏ ꯇꯧꯔꯣ ꯑꯅꯤ꯫ ꯑꯅꯤ ꯑꯃꯅ ꯁꯤꯒ ꯂꯩꯔꯦ꯫ ꯑꯩꯈꯣꯏ ꯃꯤꯁꯦ ꯇꯔꯦꯠꯅꯦꯕ꯫ ꯌꯥꯝ ꯒꯧꯇꯃꯤꯅꯅꯤꯀꯣ ꯀꯦꯕꯤꯔꯤꯁꯦ꯫ ꯉꯁꯤ ꯃꯤ ꯀꯌꯥꯅꯣ ꯃꯥꯅ ꯀꯦꯔꯤꯁꯦ ꯈꯪꯗ꯭ꯔꯦ ꯑꯝꯇ꯫ ꯃꯤ ꯃꯉꯥꯅꯤ ꯀꯦꯔꯤꯁꯦ꯫ ꯑꯗꯨꯅ ꯑꯗꯨꯝ ꯊꯦꯡꯉꯦ ꯍꯥꯏꯕ꯫ ꯚꯤꯗꯤꯑꯣꯁꯦ ꯃꯔꯛ ꯊꯠꯅꯀꯣ, ꯑꯩ ꯃꯌꯥꯝꯒꯤ ꯃꯐꯝꯗ ꯃꯥꯃꯥ ꯑꯥꯔꯠꯅ ꯅ꯭ꯌꯨꯂꯤ ꯂꯣꯟꯆ ꯄꯨꯊꯣꯛꯄꯀꯣ, ꯀꯦꯔꯂꯥ ꯊꯥꯂꯤ꯫ ꯑꯩ ꯀꯦꯔꯂꯥ ꯊꯥꯂꯤꯁꯦ ꯍꯥꯏꯕ ꯃꯇꯝꯗ ꯃꯌꯥꯝꯅꯁꯨ ꯁꯨꯝ ꯈꯪꯉꯝꯒꯅꯦꯕꯀꯣ꯫ ꯃꯌꯥꯝ ꯀꯦꯔꯂꯥꯒꯤ ꯃꯤꯁꯤꯡꯗꯤ ꯃꯁꯝꯁꯦ ꯀꯌꯥꯝ ꯌꯥꯝꯅ ꯁꯥꯡꯉꯦꯅꯀꯣ, ꯑꯗꯨꯅ ꯀꯦꯔꯂꯥꯒꯤ ꯇ꯭ꯔꯦꯗꯤꯁꯅꯦꯜ ꯑꯣꯏꯕ ꯍꯤꯌꯔ ꯃꯥꯛꯁ ꯑꯃꯀꯣ, ꯊꯤꯛ ꯑꯦꯟ ꯂꯣꯡ ꯍꯤꯌꯔ ꯑꯣꯏꯍꯟꯒꯗꯕ꯫ ꯑꯗꯨꯏꯗꯤ ꯃꯌꯥꯝꯁꯤꯒ ꯂꯩꯔꯦ꯫ ꯃꯥꯃꯥ ꯑꯥꯔꯠꯀꯤ ꯀꯦꯔꯂꯥ ꯊꯥꯂꯤ ꯀ꯭ꯂꯤꯟꯖꯤꯡ ꯍꯤꯌꯔ ꯃꯥꯛꯁ ꯀꯣ, 12 ꯍꯔꯕꯁꯅ ꯁꯥꯕꯅꯤ, ꯍꯥꯏꯕꯤꯁꯀꯁ, ꯑꯦꯂꯣꯚꯦꯔꯥ, ꯑꯥꯝꯂꯥ, ꯁꯤꯀꯥꯀꯥꯏ꯫ 100% natural herbs, made safe certify, ꯑꯗꯨ ꯂꯣꯏꯔꯒ ꯍꯧꯖꯤꯛꯇꯤ ready to use. So this mask is Kerala's mom's approve. ꯑꯗꯨ ꯃꯌꯥꯝ ꯑꯁꯤꯒ ꯏꯟꯒ꯭ꯔꯤꯗꯤꯌꯦꯟꯁꯁꯦꯀꯣ, ꯌꯥꯝꯅ ꯅꯦꯆꯔꯦꯜ ꯏꯟꯒ꯭ꯔꯤꯗꯤꯌꯦꯟꯁ ꯑꯣꯏꯅ ꯁꯥꯕꯅꯤ꯫ ꯑꯗꯣ ꯑꯩ ꯍꯧꯖꯤꯛ ꯀꯣꯛꯇ ꯈꯇꯪ ꯇꯩꯁꯜꯂꯒ, ꯃꯤꯅꯤꯠ 20 ꯇꯨ 25 ꯃꯤꯅꯤꯠ ꯂꯣꯝ ꯊꯝꯕ ꯂꯣꯏꯔ ꯀꯣꯛꯁꯦ ꯐꯖꯅ ꯂꯨꯊꯣꯛꯄꯤꯔꯒ ꯑꯩꯒꯤ ꯁꯝꯁꯦꯀꯣ, ꯁꯤꯜꯀꯤ ꯑꯦꯟ ꯁ꯭ꯃꯨꯠ ꯑꯣꯏꯍꯜꯂꯦꯕꯀꯣ꯫ ꯍꯤꯌꯔ ꯃꯥꯛꯁꯇꯁꯨ ꯅꯠꯇꯅꯀꯣ, ꯁꯦꯝꯄꯨ, ꯀꯟꯗꯤꯁꯅꯔ ꯑꯃꯗꯤ ꯍꯤꯌꯔ ꯑꯣꯏꯜ ꯀꯦꯔꯂꯥ ꯊꯥꯂꯤꯁꯤꯅ ꯄꯨꯊꯣꯛꯏꯁꯦꯀꯣ꯫ ꯑꯗꯣ ꯃꯌꯥꯝ, ꯃꯥꯃꯥ ꯑꯥꯔꯠꯀꯤ ꯄ꯭ꯔꯣꯗꯛꯁꯤꯡꯁꯦ ꯀꯩꯀꯩꯗ ꯐꯪꯒꯅꯤ ꯍꯥꯏꯕꯗꯣ, ꯑꯦꯃꯥꯖꯣꯟ, ꯅꯥꯏꯀꯥ, ꯐ꯭ꯂꯤꯞꯀꯥꯔꯠ ꯑꯃꯗꯤ ꯄꯔꯄꯜꯗ ꯐꯪꯒꯅꯤ꯫ ꯑꯗꯨꯗꯒꯤ ꯃꯥꯃꯥ ꯑꯥꯔꯠꯀꯤ ꯑꯣꯐꯤꯁꯤꯌꯦꯜ ꯋꯦꯕꯁꯥꯏꯠ ꯑꯃꯗꯤ ꯑꯦꯞꯁꯇꯁꯨ꯫ ꯑꯗꯨꯒ ꯑꯁꯤꯇꯁꯨ ꯅꯠꯇꯅ ꯅꯤꯌꯔꯦꯁ ꯁ꯭ꯇꯣꯔꯗꯁꯨ ꯑꯗꯨꯝ ꯐꯪꯒꯅꯦꯕꯀꯣ꯫ ꯑꯗꯨꯒ ꯑꯁꯤꯒ ꯊꯣꯛꯍꯜꯂꯤꯕ ꯀꯨꯄꯥꯟ ꯀꯣꯗꯁꯦ ꯌꯨꯁ ꯇꯧꯔꯒꯗꯤ 20% ꯑꯣꯐ ꯂꯩꯒꯅꯤ ꯃꯥꯃꯥ ꯑꯥꯔꯠꯀꯤ ꯑꯣꯐꯤꯁꯤꯌꯦꯜ ꯋꯦꯕꯁꯥꯏꯠ ꯑꯃꯗꯤ ꯑꯦꯞꯁꯇ꯫ Mamaearth listen to you, so use their product and share your feedback. ꯑꯗꯨꯒ ꯃꯌꯥꯝ, ꯑꯩꯒꯤ ꯁꯝꯁꯦ ꯌꯥꯝꯅ ꯁꯤꯜꯀꯤ ꯁ꯭ꯃꯨꯠ ꯑꯃꯗꯤ ꯑꯣꯏꯔꯦ꯫ ꯑꯗꯨꯒꯤ ꯑꯩ ꯂꯤꯡꯛꯇꯤ ꯗꯦꯁꯀ꯭ꯔꯤꯞꯁꯟꯗ ꯍꯥꯞꯆꯔꯝꯃꯒꯦꯀꯣ꯫ ꯗꯤꯋꯥꯂꯤꯅ ꯂꯥꯛꯄꯁꯤꯗꯀꯣ, ꯑꯔꯅꯕ ꯕ꯭ꯔꯥꯁꯀꯤ ꯑꯣꯏꯕ ꯁ꯭ꯄꯦꯁꯦꯜ ꯑꯣꯐꯔ ꯃꯌꯥꯝ ꯂꯩꯍꯧꯔꯦ꯫ ꯑꯗꯨꯗꯤ ꯑꯦꯁꯤꯌꯥꯟ ꯍꯣꯁꯄꯤꯇꯥꯜꯒꯤ ꯍꯦꯛ ꯃꯅꯥꯛꯇ ꯑꯣꯏꯗꯣꯏꯅꯦꯕꯀꯣ ꯂꯣꯀꯦꯁꯟꯁꯤꯅꯀꯣ꯫ ꯑꯗꯨꯒ ꯁꯣꯞꯁꯤꯅ ꯀꯩꯅꯣ ꯍꯥꯏꯕꯗ, ꯑꯩꯈꯣꯏꯒꯤ ꯍꯣꯝ ꯗꯦꯀꯣꯔꯒꯨꯝꯕ, ꯐ꯭ꯂꯥꯋꯔ ꯄꯣꯠꯀꯨꯝꯕ, ꯑꯗꯒꯤ ꯗꯤꯋꯥꯂꯤꯒꯤ ꯑꯩꯈꯣꯏꯒꯤ ꯆꯪꯒꯗꯕ, ꯍꯣꯝ ꯗꯦꯀꯣꯔꯗ ꯆꯪꯒꯗꯕ ꯄꯣꯠ ꯆꯩ ꯉꯥꯛꯇꯅꯤ꯫ ꯑꯗꯨꯒ ꯁ꯭ꯄꯦꯁꯦꯜ ꯑꯣꯐꯔꯁꯨ ꯊꯥꯍꯧꯔꯤꯕꯀꯣ, ꯗꯤꯁꯀꯥꯎꯟ ꯀꯩꯀꯔꯥꯒꯨꯝꯕ ꯃꯌꯥꯝ ꯑꯃꯀꯣ꯫ ꯑꯗꯣ ꯑꯁꯤꯒ ꯂꯩꯔꯦ ꯗꯤꯋꯥꯂꯤꯒꯤ ꯀꯦꯟꯗꯜꯀꯣ, ꯃꯆꯨ ꯃꯆꯨꯗꯁꯨ ꯐꯪꯒꯅꯤ, ꯃꯌꯥꯝꯅ ꯑꯄꯥꯝꯕ ꯃꯆꯨꯗꯁꯨ ꯑꯗꯨꯝ ꯐꯪꯕꯤꯒꯅꯤ꯫ ꯃꯌꯥꯝꯅ ꯁꯣꯞꯁꯤꯗ ꯆꯪꯉꯒ ꯑꯗꯨꯝ ꯍꯥꯏꯔꯒ ꯑꯗꯨꯝ ꯐꯪꯒꯅꯤ꯫ ꯑꯗꯨꯒ ꯑꯁꯤꯒꯤ ꯄꯣꯠꯁꯤꯗ ꯂꯩꯒ ꯍꯥꯞꯄꯒ ꯑꯩꯈꯣꯏꯅ ꯗꯦꯀꯣꯔꯦꯁꯟ ꯇꯧꯔꯒꯁꯨ ꯑꯗꯨꯝ ꯐꯖꯒꯅꯦꯕꯀꯣ꯫ ꯑꯗꯨꯒ ꯂꯥꯏꯒꯤ ꯃꯨꯔꯇꯤꯒꯨꯝꯕ, ꯃꯍꯥꯗꯦꯕꯒꯨꯝꯕ, ꯃꯍꯥꯗꯦꯕꯁꯦ ꯑꯩꯗꯤ ꯌꯥꯝꯅ ꯄꯥꯝꯖꯩ, ꯑꯗꯨꯅ ꯃꯍꯥꯗꯦꯕ ꯍꯥꯟꯅ ꯊꯥꯡꯒꯠꯂꯦꯕꯀꯣ꯫ ꯑꯗꯒꯤ ꯂꯛꯁꯃꯤꯒꯨꯝꯕ, ꯌꯨꯝꯗꯒ ꯂꯛꯁꯃꯤ ꯊꯝꯕꯁꯦ ꯌꯥꯝꯅ ꯐꯩ ꯍꯥꯏꯕꯅꯦꯕꯀꯣ, ꯄꯩꯁꯥ ꯅꯨꯡꯁꯥ ꯆꯪꯕ ꯈꯣꯠꯄꯀꯣ꯫ ꯑꯗꯣ ꯗꯦꯀꯣꯔꯦꯇꯤꯞ ꯑꯥꯏꯇꯦꯝꯁ ꯉꯥꯛꯇꯅꯦꯕꯀꯣ꯫ ꯑꯗꯨꯒ ꯁꯤꯒ ꯂꯩꯔꯦ ꯗꯤꯋꯥꯂꯤꯒꯤ ꯑꯣꯏꯒꯗꯕ ꯀꯦꯟꯗꯜꯁ ꯊꯥꯜꯂꯒ, ꯗꯤꯌꯥꯅꯤ, ꯁꯣꯔꯤ, ꯗꯤꯌꯥꯀꯣ꯫ ꯑꯗꯒꯤ ꯑꯁꯤꯇꯁꯨ ꯅꯠꯇꯅꯀꯣ, ꯇꯦꯕꯜ ꯁ꯭ꯇꯦꯟꯒꯨꯝꯕ ꯃꯌꯥꯝ ꯐꯖ ꯐꯖꯕꯁꯨ ꯂꯩꯍꯧꯔꯦ꯫ ꯑꯗꯨꯒ ꯁꯤꯁꯦꯀꯣ, ꯅꯧꯅ ꯑꯩꯈꯣꯏꯒꯤ ꯂꯨꯍꯣꯡꯕꯗ ꯄꯨꯕ ꯌꯥꯕꯒꯤ ꯄꯣꯠ ꯉꯥꯛꯇꯅꯦꯕꯀꯣ꯫ ꯑꯗꯨꯒ ꯁꯤꯒ ꯂꯩꯔꯦ ꯁ꯭ꯄꯦꯁꯦꯜ ꯗꯤꯋꯥꯂꯤꯒꯤ ꯑꯣꯏꯕ ꯀꯦꯟꯗꯜꯁ ꯈꯪꯗꯦ, ꯑꯗꯨꯗꯒꯤ ꯗꯤꯌꯥ ꯈꯪꯗꯦ, ꯃꯌꯥꯝ ꯑꯃ, ꯀꯦꯟꯗꯜ ꯁ꯭ꯇꯦꯟ, ꯗꯤꯌꯥ ꯁ꯭ꯇꯦꯟ ꯃꯌꯥꯝ ꯐꯖ ꯐꯖꯕꯁꯨ ꯂꯩꯍꯧꯔꯕꯅꯦꯕꯀꯣ꯫ ꯑꯗꯨꯒ ꯁꯤꯒ ꯗꯤꯌꯥ ꯊꯥꯅꯕꯒꯤ ꯃꯌꯥꯏꯗꯅ ꯂꯩꯁꯦ ꯍꯥꯞꯄꯒ ꯌꯥꯝ ꯁꯥꯊꯤꯅ ꯐꯖꯕꯅꯦ꯫ ꯇꯁꯦꯡꯅ ꯍꯥꯏꯔꯒꯗꯤꯀꯣ, ꯑꯩꯅ ꯁꯤ ꯆꯪꯕ ꯃꯇꯝꯗ ꯌꯥꯝꯅ ꯐꯖꯅ ꯐꯖꯕꯗꯣ ꯎꯕꯗ ꯑꯩꯗꯤ ꯉꯥꯎꯔꯦꯕꯀꯣ꯫ ꯑꯗꯨꯒ ꯀꯂꯔꯁꯤꯁꯨ ꯃꯌꯥꯝꯒꯤ ꯑꯄꯥꯝꯕꯗ ꯑꯣꯏꯗꯣꯏꯅꯦꯕꯀꯣ꯫ ꯃꯌꯥꯝꯅ ꯄꯤꯡ ꯄꯥꯝꯃꯦ, ꯄꯤꯡ ꯐꯪꯒꯅꯤ, ꯒꯣꯜꯗꯟ ꯄꯥꯝꯃꯦ, ꯒꯣꯜꯗꯟ ꯐꯪꯒꯅꯤ, ꯁꯤꯜꯚꯔ ꯄꯥꯝꯃꯦ, ꯁꯤꯜꯚꯔ ꯐꯪꯒꯅꯤ꯫ ꯀꯂꯔꯁꯤꯁꯨ ꯗꯤꯐꯔꯦꯟ ꯀꯂꯔꯗ ꯂꯥꯛꯀꯅꯤ꯫ ꯑꯗꯒꯤ ꯑꯁꯤꯒꯤ ꯊꯦꯡꯒꯨꯁꯦꯀꯣ, ꯃꯌꯥꯝꯅ ꯎꯔꯤꯕ ꯊꯦꯡꯒꯨꯁꯦ ꯌꯨꯝꯗ ꯊꯝꯃꯒꯗꯤ ꯌꯥꯝꯅ ꯂꯛꯀꯤ ꯑꯣꯏ ꯍꯥꯏꯕꯅꯦꯕꯀꯣ꯫ ꯑꯗꯨꯒ ꯁꯤꯒꯅ ꯂꯩꯔꯦ ꯐ꯭ꯂꯥꯋꯔ ꯄꯣꯠꯀꯨꯝꯕ, ꯃꯈꯜ ꯃꯈꯜ ꯃꯌꯥꯝ ꯂꯩꯍꯧꯕꯅꯦ꯫ ꯃꯌꯥꯝꯅ ꯑꯗꯨꯝ ꯆꯠꯂꯒ ꯑꯗꯨꯝ ꯎꯔꯒꯀꯣ, ꯃꯌꯥꯝꯅ ꯑꯁ ꯐꯖꯕ ꯍꯥꯏꯕꯗꯣ ꯑꯣꯏꯕꯅꯦꯕꯀꯣ, ꯌꯨꯝꯗ ꯍꯣꯝ ꯗꯦꯀꯣꯔ ꯑꯣꯏꯒꯗꯕ꯫ ꯑꯗꯣ ꯑꯩꯗꯤ ꯌꯥꯝꯅ ꯄꯥꯝꯃꯦ, ꯐꯖꯔꯦ꯫ ꯑꯗꯨꯝ ꯅꯧꯅ ꯌꯨꯝ ꯁꯥꯕ ꯈꯪꯗꯦ, ꯑꯗꯨꯒ ꯍꯣꯝ ꯗꯦꯀꯣꯔ ꯍꯥꯏꯕꯁꯤꯗꯤ ꯃꯊꯧ ꯇꯥꯏꯗꯅꯀꯣ, ꯐꯖꯕ ꯍꯥꯏꯕꯁꯤꯗꯤ ꯃꯊꯧ ꯇꯥꯏ꯫ ꯑꯗꯣ ꯑꯁꯤꯒꯤ ꯂꯦꯝꯁꯦꯀꯣ, ꯌꯥꯝꯅ ꯑꯦꯐꯣꯔꯗꯦꯕꯜ ꯄ꯭ꯔꯥꯏꯁꯇꯁꯨ ꯂꯩꯕꯅꯦꯕꯀꯣ, ꯌꯥꯝ ꯐꯖꯕꯅꯦ꯫ ꯑꯩꯈꯣꯏꯒꯤ ꯐꯃꯨꯡ ꯃꯄꯥꯟꯗꯒ ꯊꯝꯃꯒ ꯌꯥꯝꯅ ꯐꯖꯕꯗꯣ ꯍꯣꯏ, ꯑꯩ ꯈꯪꯗꯦ ꯀꯃꯥꯏꯅ ꯍꯥꯏꯗꯣꯏꯕ, ꯌꯥꯝ ꯐꯖꯕꯗꯣ ꯑꯣꯏꯍꯧꯔꯤ ꯍꯥꯏꯕ꯫ ꯑꯗꯨꯗꯒꯤ ꯑꯁꯤꯇꯁꯨ ꯅꯠꯇꯅ ꯇꯦꯕꯜ ꯃꯆꯥꯁꯦꯀꯣ, ꯑꯁꯤꯁꯨ ꯂꯦꯝ ꯃꯆꯥꯁꯦ, ꯁꯤꯁꯨ ꯐꯖꯕꯅꯦ꯫ ꯑꯗꯨꯗꯒꯤ ꯑꯁꯤꯒꯅ ꯑꯩꯈꯣꯏꯒꯤ ꯋꯥꯜ ꯗꯦꯀꯣꯔ ꯑꯣꯏꯒꯗꯕ, ꯌꯨꯝꯗ ꯃꯤꯡꯖꯦꯜ ꯑꯄꯥꯛꯄ ꯑꯄꯥꯛꯄ ꯊꯝꯃꯒ ꯐꯖꯕꯗꯣ, ꯑꯗꯨ ꯑꯣꯏꯗ꯭ꯔꯅꯦꯀꯣ? ꯑꯗꯨꯅꯦ꯫ ꯑꯗꯣ ꯃꯌꯥꯝ, ꯑꯩ ꯂꯤꯡꯛꯇꯤ ꯗꯦꯁꯀ꯭ꯔꯤꯞꯁꯟꯗ ꯍꯥꯞꯆꯔꯝꯃꯒꯦ, ꯃꯌꯥꯝ ꯆꯠꯂꯒ ꯆꯦꯛ ꯑꯥꯎꯠ ꯇꯧꯕꯤꯌꯨ꯫ ꯌꯧꯔꯦ ꯑꯩꯈꯣꯏ ꯍꯧꯖꯤꯛ꯫ ꯅꯨꯡꯁꯥꯁꯦ ꯌꯥꯝ ꯂꯪꯗ꯭ꯔꯣ? ꯚꯤꯗꯤꯑꯣ ꯌꯥꯝ ꯂꯪꯉꯦ ꯍꯥꯏꯕ꯫ ꯑꯗꯨꯗꯤ ꯌꯥꯔꯣꯏ꯫ ꯅꯨꯡꯁꯥ ꯆꯞ ꯌꯨꯡꯕꯁꯤꯗꯅꯤꯀꯣ ꯑꯩꯈꯣꯏꯅ꯫ ꯍꯥ? ꯀꯩ ꯍꯥꯏꯅꯣ? ꯅꯨꯡꯁꯥ ꯆꯞ ꯌꯨꯡꯕꯁꯤꯗꯅꯦ ꯑꯩꯈꯣꯏꯅ ꯂꯥꯏ ꯈꯣꯏꯔꯝ ꯂꯥꯛꯏꯁꯦ꯫ ꯀꯅꯥꯅ ꯍꯥꯏꯕ? ꯌꯥꯗꯕꯅꯦ꯫ ꯑꯁꯣꯝꯗ ꯊꯝ ꯇꯥꯕꯅꯦ ꯆꯄꯜ꯫ ꯑꯁꯤꯗ ꯊꯝꯃꯁꯤ ꯀꯩꯅꯣ, ꯃꯤ ꯊꯝꯃꯤꯁꯤꯗꯤ꯫ ꯀꯥꯏꯗ? ꯑꯁꯤ꯫ ꯂꯥꯛꯑꯣ, ꯂꯥꯛꯑꯣ꯫ Sorry, my mistake. ꯀꯩꯗꯧꯅꯔꯒꯦ? Very nice. ꯁꯥꯕꯁꯤꯗ, ꯅꯨꯡꯁꯥꯁꯤꯗ꯫ ꯑꯩꯅ ꯅꯠꯇꯦ꯫ ꯑꯩ ꯑꯍꯥꯟꯕ ꯂꯥꯛꯄꯅꯦ, ꯑꯉꯥꯡꯁꯦ ꯂꯧꯔꯒꯦꯕ꯫ ꯁꯣꯔꯤ꯫ ꯁꯣꯔꯤ ꯍꯥꯏꯁꯤꯗꯤ꯫ 10 10 ꯑꯣꯏꯅ ꯄꯤꯕꯤꯔꯣꯅꯦ꯫ 10 ꯑꯃ ꯋꯥꯠꯂꯦ꯫ 20 ꯆꯠꯄꯤꯗꯣ ꯑꯃ ꯄꯤꯔꯣ ꯌꯥꯅꯤ, 10꯫ ꯃꯥ ꯀꯩꯒꯤ ꯁꯥꯎꯔꯤꯅꯣ ꯍꯥꯏꯕ? ꯁꯨꯃꯥꯏꯅ ꯇꯧꯔꯣ, ꯁꯨꯃꯥꯏꯅ ꯇꯧꯔꯣ꯫ ꯂꯩꯒ ꯁꯨꯃꯥꯏꯅ ꯁꯨꯝ꯫ ꯂꯩꯒ ꯁꯨꯃꯥꯏꯅ ꯎꯠꯂꯣ ꯍꯥꯏꯕ꯫ ꯍꯥꯏ ꯃꯌꯥꯝ, ꯉꯁꯤꯗꯤ ꯑꯩꯈꯣꯏ, ꯅꯪꯅ ꯐꯩꯗꯨ, ꯅꯈꯨꯠ ꯐꯩꯗꯨꯅ ꯀꯩꯒꯤ? ꯅꯪ ꯈꯨꯠ ꯐꯩꯕꯤꯔꯥ? ꯍꯥꯏ ꯃꯌꯥꯝ, ꯑꯩꯈꯣꯏ ꯉꯁꯤ ꯒꯣꯕꯤꯟꯗꯗ ꯂꯥꯏ ꯈꯣꯏꯔꯝꯕ ꯂꯥꯛꯆꯔꯤ, ꯕꯣꯔ ꯅꯤꯕ ꯂꯥꯛꯆꯔꯤ꯫ ꯍꯥꯏꯁꯤꯗꯤ꯫ ꯕꯣꯔ ꯑꯐꯕ ꯑꯝꯇꯪ ꯐꯪꯖꯒꯦ ꯍꯥꯏ ꯅꯤꯕ ꯂꯥꯛꯆꯔꯤ ꯃꯌꯥꯝ꯫ ꯀꯛꯊꯠꯂꯒꯦ꯫ ꯑꯩꯈꯣꯏ ꯃꯌꯥꯝ ꯄꯨꯝꯅꯃꯛꯁꯦ ꯗꯥ ꯑꯔꯕꯤꯟꯗ ꯀꯩꯅꯣ ꯇꯝꯕꯅꯦꯕ, ꯁꯥꯇ꯭ꯔ ꯅꯠꯇꯅꯦ꯫ ꯑꯗꯣ ꯉꯁꯤꯗꯤ ꯑꯩꯈꯣꯏ ꯁꯟꯗꯦꯅꯤꯅ ꯍꯧꯅꯔꯒ ꯂꯥꯏ ꯈꯨꯔꯨꯝꯕ ꯂꯥꯛꯄꯅꯦ꯫ ꯉꯁꯥꯏꯗꯣ ꯍꯥꯏꯍꯧꯗ꯭ꯔꯕ ꯑꯩꯗꯣ ꯁ꯭ꯇꯥꯔꯇꯤꯡꯗ꯫ ꯑꯣꯏꯃꯥ, ꯁꯤ ꯀꯅꯥꯒꯤꯅꯣ? ꯁꯤ ꯄꯥꯏꯖꯔꯣꯁꯦ꯫ ꯑꯩ ꯂꯩꯁꯦ ꯂꯣꯏ ꯍꯩꯗꯣꯛ ꯂꯣꯏꯗꯣꯔꯦ꯫ ꯄꯣꯁ ꯇꯧꯕꯗ ꯋꯥꯏꯒꯦ, ꯋꯥꯏꯅꯔꯤ, ꯂꯩ ꯌꯥꯝ ꯋꯥꯏꯅꯔꯤ ꯃꯌꯥꯝ꯫ ꯑꯗꯣ ꯍꯧꯖꯤꯛ ꯃꯤ ꯁꯨꯔꯦ꯫ ꯆꯦ ꯁꯅꯥꯊꯣꯏ ꯂꯥꯛꯑꯦ꯫ ꯃꯥ ꯉꯥꯏꯔꯝꯕ, ꯑꯗꯨꯅ ꯐꯣꯇꯣ ꯀꯥꯞꯄ ꯇꯥꯏꯞꯇ꯫ ꯅꯨꯡꯁꯥ ꯆꯪꯈ꯭ꯔꯒ ꯑꯃꯨꯛ ꯊꯤꯖꯤꯜꯂꯅꯤ ꯌꯦꯡꯉꯣ꯫ ꯀꯥꯔꯦ꯫ ꯀꯅꯥ ꯀꯅꯥ ꯈꯣꯏꯔꯝꯗꯣꯏꯅꯣ? ꯈꯣꯏꯔꯝ꯫ ꯈꯣꯏꯔꯝ꯫ ꯅꯨꯄꯥ꯫ ꯀꯥꯞꯄꯤꯔꯛꯎꯍꯦ, ꯅꯪ ꯕ꯭ꯂꯣꯛꯇ ꯇꯧ ꯂꯩ꯫ ꯏꯃꯥ ꯏꯄꯦꯝꯃ, ꯏꯁꯧꯒ ꯂꯥꯡꯁꯦ꯫ ꯅꯪꯕꯨꯗꯤ ꯁꯣꯏꯗ꯭ꯔꯦ꯫ ꯅꯣꯏ ꯈꯣꯏꯔꯝꯃꯔꯣꯏꯗ꯭ꯔꯥ? Very nice. ꯂꯥ, ꯂꯥ, ꯂꯥ꯫ ꯃꯤꯅꯥ ꯃꯆꯥ꯫ ꯂꯥꯎ꯫ ꯀꯩꯝ ꯇꯧꯔꯣꯏ, ꯀꯩꯝ ꯇꯧꯔꯣꯏ꯫ ꯑꯣ꯫ ꯑꯩꯈꯣꯏ ꯍꯧꯖꯤꯛ ꯂꯥꯏ ꯈꯨꯔꯨꯝꯒꯦ ꯇꯧꯔꯤ꯫ ꯌꯥꯝꯅ ꯗꯥꯎꯟ ꯈꯤꯇꯪ ꯑꯣꯏꯍꯟꯒꯦꯀꯣ ꯃꯌꯥꯝ꯫ ꯍꯥ? ꯈꯤꯇꯪ ꯆꯤꯡꯒꯠꯂꯨ꯫ ꯂꯩꯀꯣ ꯂꯩ꯫ ꯍꯥꯎ꯫ ꯊꯦꯡꯉꯨ, ꯊꯦꯡꯉꯨ ꯑꯗꯨꯒ꯫ ꯊꯦꯡꯉꯨ ꯍꯥꯏꯕ꯫ ꯑꯀꯝ ꯊꯦꯡꯉ ꯑꯀꯝ ꯂꯝꯃꯕ ꯐꯠꯇꯦꯕ꯫ ꯈꯤꯇꯪ꯫ ꯑꯩꯁꯦ ꯅꯥꯆꯣꯝ ꯇꯥꯔꯦ꯫ ꯅꯥꯆꯣꯝꯗꯤ ꯆꯤꯡꯅꯤꯡꯗ꯭ꯔꯦ꯫ ꯆꯤꯡꯒꯅꯨ, ꯑꯩ ꯀꯩꯅꯣ, ꯑꯩ ꯐꯖꯗꯦ꯫ ꯑꯩꯈꯣꯏꯅꯤ ꯉꯥꯛꯇ ꯅꯪꯒꯤꯁꯦ ꯇꯣ ꯆꯤꯆꯦ꯫ ꯌꯥꯝ ꯐꯠꯇꯤꯌꯦ꯫ ꯅꯪ ꯑꯃꯨꯛ ꯌꯥꯎꯍꯜꯂꯛꯀꯦꯕ꯫ ꯔꯤꯜꯒꯤꯗꯣ꯫ ꯚꯤꯗꯤꯑꯣꯔꯣ? ꯚꯤꯗꯤꯑꯣꯅꯦ꯫ ꯐꯖꯕꯅꯦ꯫ ꯌꯦꯠꯇ꯭ꯔꯥ? ꯁꯤꯗꯤ ꯍꯥꯄꯛꯀꯅꯨ, ꯁꯣꯏꯈꯤꯕꯅꯤ꯫ ꯑꯩꯗꯤ ꯁꯣꯏꯗꯅ ꯍꯥꯄꯛꯇ꯭ꯔꯕꯅꯤ, ꯂꯣꯏ ꯄꯨꯟꯅ ꯃꯌꯥꯝ꯫ ꯍꯧꯖꯤꯛꯀꯤꯗꯣ ꯁꯣꯏꯈꯤꯕꯅꯦ ꯍꯥꯏꯕ꯫ ꯃꯥ, ꯑꯩ, ꯃꯥ꯫ ꯁꯨꯒꯠꯂꯤꯗꯨꯅ ꯀꯔꯤꯒꯤ? ꯍꯥ? ꯏꯁꯧ ꯂꯥꯡꯒꯅꯨ ꯂꯥꯏ ꯈꯨꯔꯨꯝꯕꯗ꯫ ꯋꯥꯎ꯫ ꯐꯖꯕ꯭ꯔꯣ? ꯐꯖꯩꯌꯦ꯫ ꯉꯁꯤꯗꯒꯤ ꯏꯁꯧ ꯂꯥꯡꯕ ꯇꯣꯛꯆꯔꯒꯦ꯫ ꯌꯥꯕ꯭ꯔꯥ? ꯁꯤꯁꯦ ꯁꯨꯃꯥꯏꯅ ꯍꯥꯏꯗꯣꯛꯀꯅꯤ꯫ ꯈꯪꯗꯦꯀꯣ, ꯑꯗꯨꯝ ꯇꯧꯖꯕꯅꯤꯀꯣ꯫ ꯉꯝꯃꯔꯣꯏ꯫ ꯑꯉꯥꯡꯗꯒꯤ ꯃꯨꯜꯂꯒ ꯐꯦꯐꯦ ꯍꯥꯏꯕꯤ ꯇꯣꯡꯒꯦꯌꯦ, ꯑꯝꯇ ꯌꯦꯡꯉꯨꯀꯣ꯫ ꯑꯉꯥꯡ ꯁꯥꯟꯅ ꯂꯩꯔꯤꯁꯦ꯫ ꯌꯥꯅꯤ꯫ ꯍꯥꯏ ꯇꯧꯔꯣ, ꯍꯥꯏ ꯇꯧꯔꯣ꯫ ꯍꯥꯏ ꯇꯧ꯫ ꯍꯥꯏ꯫ ꯏꯃꯥ, ꯑꯩ ꯖꯨꯂꯥ ꯖꯨꯂꯤꯁꯤ ꯅꯝꯕꯤꯔꯛꯑꯣ꯫ ꯑꯉꯥꯡꯗꯩ ꯃꯨꯜꯂꯦ꯫ ꯀꯅꯥꯅ ꯁꯥꯏꯅꯣ ꯃꯣꯏꯁꯦ? ꯀꯅꯥꯅ ꯁꯥꯕꯤꯔꯤꯅꯣ ꯁꯦ? ꯈꯪꯗꯦ꯫ ꯈꯪꯗ꯭ꯔꯣ? ꯈꯪꯗꯦ꯫ ꯅꯣꯏ ꯀꯥꯏꯗꯒꯤꯅꯣ? ꯑꯩꯅ ꯋꯥꯡꯈꯩꯗꯒꯤ꯫ ꯅꯪꯅ? ꯑꯩꯅꯅꯦ, ꯅꯍꯔ ꯑꯋꯥꯡ ꯂꯩꯀꯥꯏꯗꯒꯤ꯫ ꯀꯗꯥꯏꯗꯩ? ꯅꯍꯔ ꯑꯋꯥꯡ꯫ ꯅꯣꯏ ꯂꯥꯏ ꯈꯣꯏꯔꯝꯕ ꯂꯥꯛꯏꯔꯣ? ꯅꯣꯏ ꯂꯥꯏ ꯈꯣꯏꯔꯝ ꯂꯥꯛꯏꯔꯣ? ꯅꯠꯇꯦ꯫ ꯀꯩꯗꯧ ꯂꯥꯛꯏꯕꯗꯣ? ꯀꯣꯏꯕ ꯂꯥꯛꯏꯔꯣ? ꯁꯥꯟꯅꯕ꯫ ꯁꯥꯟꯅꯕ ꯂꯥꯛꯏꯕꯁꯤꯒ? ꯀꯅꯥꯒ? ꯋꯥꯎ, ꯀꯅꯥꯒ? ꯃꯃꯥꯒ꯫ ꯑꯩꯈꯣꯏ ꯕꯥꯅ ꯂꯥꯛꯑꯦ꯫ ꯑꯗꯩ ꯁꯤꯅ ꯀꯅꯥ, ꯁꯤꯅ ꯀꯅꯥ? ꯋꯥꯡꯈꯩꯗꯒꯤ? ꯑꯣ꯫ ꯀꯅꯥꯅ ꯊꯤꯜꯂꯛꯑꯝꯃꯤꯕ? ꯑꯩꯈꯣꯏ ꯕꯥꯅ, ꯑꯩꯈꯣꯏ ꯄꯥꯕꯨꯡꯅ꯫ ꯑꯣ, ꯁꯥꯟꯅꯕ ꯂꯥꯛꯏꯅꯦ꯫ ꯅꯨꯡꯉꯥꯏꯇꯗꯤ ꯀꯩꯅꯣ? ꯍꯦ, ꯁꯤꯗ ꯁꯥꯏꯟ ꯇꯧꯔꯣ꯫ ꯌꯦꯡꯒꯦ꯫ ꯑꯗꯨꯒ ꯃꯥꯟꯅꯕ ꯂꯩ ꯑꯃ ꯁꯤꯗ ꯇꯥꯔꯦ꯫ ꯑꯩ ꯗꯣꯛꯇꯔ ꯃꯤꯁꯦ ꯑꯩꯅ ꯚꯤꯗꯤꯑꯣ ꯅꯝꯕꯤꯁꯦ ꯍꯥꯏꯔ, ꯅꯝꯃꯤꯟꯅꯁꯦ ꯍꯥꯏꯔ ꯃꯥ ꯁꯦꯂꯦꯕ꯭ꯔꯤꯇꯤ ꯌꯥꯝ ꯁꯥꯏ꯫ ꯃꯥ ꯁꯦꯂꯦꯕ꯭ꯔꯤꯇꯤ ꯑꯣꯜꯂꯕꯅꯤ꯫ ꯁꯦꯂꯦꯕ꯭ꯔꯤꯇꯤ꯫ ꯂꯥꯛꯑꯣ, ꯑꯩꯈꯣꯏ ꯑꯍꯨꯝꯁꯦ ꯃꯆꯨ ꯃꯥꯟꯅꯩ꯫ ꯑꯝꯇ ꯌꯦꯡꯁꯤ, ꯑꯝꯇ ꯁꯣ ꯇꯧꯒꯦꯁꯦ, ꯑꯝꯇ ꯁꯣ ꯇꯧꯒꯦ꯫ ꯑꯩ ꯀꯗꯥꯏ ꯆꯪꯉꯛꯑꯣꯏꯅꯣ? ꯍꯣꯏ꯫ ꯕ꯭ꯂꯨ, ꯕ꯭ꯂꯨ, ꯕ꯭ꯂꯨ ꯁꯨꯠ ꯇꯧꯔꯛꯄꯅꯦ ꯑꯩꯈꯣꯏ ꯑꯍꯨꯝꯁꯦ ꯃꯥꯟꯅꯔꯒ꯫ ꯇ꯭ꯋꯤꯅꯤꯡ ꯇꯧꯔꯛꯄꯅꯤꯀꯣ ꯃꯌꯥꯝ꯫ ꯑꯩꯗꯣ ꯈꯪꯕ꯭ꯔꯥ, ꯑꯁꯤ ꯅꯝꯁꯤꯜꯂꯨꯕꯗ ꯀꯩꯅꯣꯝ ꯇꯧꯔꯦꯕ꯫ ꯍꯥꯏꯕꯨꯗꯤ ꯍꯥꯏꯔꯗꯦ꯫ ꯐꯣꯇꯣ꯫ ꯑꯗꯨꯔꯣ? ꯅꯥꯀꯟ ꯅꯥꯀꯟ꯫ ꯃꯃꯥꯡꯒꯤꯅ ꯃꯌꯥꯏ ꯊꯪꯉꯣ, ꯑꯁꯦꯡꯕ ꯑꯗꯨꯅ ꯐꯅꯤ꯫ ꯂꯥꯎ, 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 ꯋꯥꯡꯉꯨ, ꯃꯌꯥꯏ ꯊꯪꯉꯣ, ꯂꯥꯎ꯫ ꯑꯁ꯫ ꯅꯠꯇ꯭ꯔꯒ ꯁꯦꯟꯗꯜ ꯂꯧꯊꯣꯛꯑ ꯂꯦꯞꯇꯣꯏꯕ꯫ ꯃꯥꯏ ꯐꯅꯦꯛꯁꯦ ꯌꯥꯗ꯭ꯔꯦ꯫ ꯎꯗꯦ ꯁꯤꯗ꯫ ꯃꯉꯣꯟꯗꯗꯤ ꯎꯗꯦ꯫ ꯑꯩꯗꯤ ꯃꯄꯥꯟ ꯌꯥꯎꯗꯕꯤꯅꯤꯀꯣ꯫ ꯆꯦ ꯁꯤꯂꯥ ꯂꯦꯝꯃꯤꯀꯣ꯫ ꯃꯦꯗꯥ ꯐꯖꯩꯀꯣ꯫ ꯇꯨꯝꯊꯣꯛꯑ ꯂꯩꯒꯅꯨꯀꯣ꯫ ꯕ꯭ꯂꯨꯅ ꯋꯥꯏ ꯆꯥꯏꯔꯦꯀꯣ ꯁ꯭ꯋꯥꯏꯁꯦ꯫ ꯑꯩ ꯌꯦꯡꯉꯣꯏꯀꯣ, ꯒꯥꯏꯁ꯫ ꯃꯌꯥꯝ, ꯑꯩꯈꯣꯏꯗꯣ ꯂꯣꯏ ꯀꯥꯏꯅꯔꯦ꯫ ꯏꯕꯥꯅꯤꯗꯣ ꯀꯩꯅꯣꯝ ꯆꯥꯔꯨꯁꯤ ꯍꯥꯏꯅ, ꯑꯌꯨꯛꯇ ꯀꯩꯝ ꯆꯥꯔꯛꯇ꯭ꯔꯦꯕ ꯑꯩꯈꯣꯏꯅꯤꯗꯣꯀꯣ, ꯂꯥꯏ ꯈꯨꯔꯨꯝ ꯆꯠꯇꯣꯏꯅꯦ ꯍꯥꯏꯅ꯫ ꯑꯗꯨꯅ ꯀꯩꯅꯣꯝ ꯆꯥꯕ ꯆꯠꯂꯤ꯫ ꯃꯌꯥꯝ, ꯃꯤꯅ ꯀꯩ ꯍꯥꯏꯅꯗꯣꯏꯅꯣ ꯒꯧꯇꯃꯤ ꯍꯥꯏꯕ? ꯏꯁꯧ ꯂꯥꯡꯉꯤ꯫ ꯑꯩꯅ ꯇꯥꯔꯤ꯫ ꯑꯗꯣ ꯑꯩꯈꯣꯏꯗꯣ ꯀꯩꯅꯣꯝ ꯆꯥꯕ ꯂꯥꯛꯏ꯫ ꯆꯥꯛ ꯌꯥꯝ ꯂꯥꯝꯃꯦ꯫ ꯑꯌꯨꯛꯇꯤ ꯀꯩꯝ ꯆꯥꯗꯕꯒꯤ꯫